Matamgi Manipuri Wari channel asibu tabiriba khwai pumnamakpu taram nokjeri ngasi sum hausango Chakrijao taramanga suba tangkak amok puduna lakjari mayam punna taminarasi handokfam khangda jangsin bayada lepkiba khongphamdudagi haini hairoi khangda pakhana gaujarakli ek atawba khonthokta amengba khonjalduna Dathawa Thaubaso Makudagi Kaudo Sat Hangdoraklaga Wahaudok Amatayauda Sat Hairakle Say Doksilo Nangini Lalaybe Tingak Kaudo Damok Thauda Mung Yeng Laduna Ingangak Nahangnakle Kaino Siba Yengaga Kangani Doksilo Porto Laudale Nupido Thauda Michina Haifetsu Yang Laduna Amuka Sahangnakle Kaino Haro Natradi Logungamoy Thauba Lalaybiki Wado Amata Kumlakti Duminting Tokiba Makuto Maso Hanjenda Adumak Lady Tinktuna Walanga Nganglakta Mangono Sumyeng Nagalay Baduda Hainarak Dramali Nupi Maso Makut Yetuna Kaudo Satlam Dana Baisil Laudayada Wagi Matawgumna Haining the Lauraga Painingum Painingdagum Yandana Lady Kaudo Makut Yetuda Haining the Naloki Boy Rubaso Nupado Low Creek Kangnabudati Harau Nukfit Katawaduna Yam Liam Naga Hairakli Horengini Kinabasi Aurabani Pazana Kirga Tuglo Kiragana Gam Heliangi Pazaba Aduga Mana Jahiyamagi Manunda Amutang Nakbakum Haini Amutang Nakba Sangi Tabal Midi Wanangainadini Tawal Jong na begini adugini atagini haidan aduga nangna jongarin haine chalo chakado tonon bada thongon hairamabani mang hagleraga jangani ensang lehobani makuda paini ba khawdo khazik ka haiba ka sanaragdona lalingbedo developna yam hanggoirak patawna khomnakle si ai lawanga moy thauba makukta makut hapti da khagle Aduk Pazana Haikraga, Makukte Mung Hairakpaduda, Machinga Chikladuna, Pesumga Suklapdona, Nalaybi the Hut Laging Naduna Hairakle. Ye, Hujukain Haido, the Haudrava. I know Sidaso, Potty Loguidana. I know the Jike, Jatoke Kotkeda, Hairakto Slate. Jamnam, Adukang Pibadova, Amuklong Duranangisava. Makutka Paketa, said Komjinduna, Makata Wamata Hairamda, Dung Ansilam, Kongkap Amani Tang Bahau Krenupado. Amuk Jatlambado Jab Lieblaga, Mamaidu Kangwana mo unselectly. Kay gumawa mahining bagum, Hairamda na gautuk to na Jatkibaduda. Taubado, unselectuna, Amuk Kangay Hairakli. Gainoni. Wa sumapung pan haibangam jaji. Haingedi kala, Bakang Jumbalduda. Kaday mapaway danoma, Banduna, Haiduk Pangam the lady. Dalang Bisumataduda, Mamit Gado, Kajiklaw Toragli. Kaido Buyang Wajano kan, Hatun Hanglakli. Katorgada Tawa Nupapairaga, Jonganon Hagadoni. Dak Hek Haijilagba, Nupamagi, Kutokushin Yang do Wahaiduda, Handakti, Masamatanda, Ikai Ramali. Ikai Kangladuna, Makok Duda, Makut Hamladuna, Korokoroga Holi, Dokfum Kangda. Purpur Mamaido Mungli Tokduna, Watana Chinki, Makata Bawana, Ikai Baman Mahot Siladuna. Lalang bisto amang balagduda, Karino Kana, Tawada Mugyeng. Makuta pairi ba Kaududa amuk yeng. Nukfit nukut katawaduna, Diop na nalihawri. Masini, tamoy ginungsiba. Jumbal na nungsipong haydahay ba nungsiba na, asing ba nungsina ba nate. Tamoy dalot na tamjaba, tamoy nung dalanto na tamba, nungsina ba na marajili. Maruloi, masihay haydo na so, nungsiba utok dabadagi, kay nakiba kaya maso, yaw daba nate. Matangi matung ina nung sikhangan gadabani, tantha chana zagoy sangadawani. Haina bale. Love is not measured by time, it is measured by moment saina. Mapay bung walay baso, majaningol, naidom sadbi, awat pa na talabido, ngahag doiso, tokjodo na, tabal jong bado yaw jaruro haido na, haraw yaragli. Amanaso, haraw na, jongro na haiman baduda, nalaing bido, jong nagikan, Masay thong na piramba dressing, kinabasing no putok to na yingli. Nukfit daw jari, watsing to ying bada.
ꯃꯄꯨꯟꯁꯤꯒꯤ ꯑꯇꯥꯡꯕ ꯐꯤꯖꯣꯜ ꯑꯃꯗ ꯃꯈꯨꯠꯅ ꯐꯪꯅ ꯂꯩꯗꯨꯅ ꯁꯦꯠꯄ ꯐꯪꯖꯗ꯭ꯔꯕꯤ ꯅꯨꯄꯤꯗꯣ ꯐꯤꯖꯣꯜꯁꯤꯡꯗꯣ ꯎꯕꯗ ꯀꯞꯅꯤꯡꯕ ꯑꯃꯁꯨ ꯄꯣꯛꯂꯛꯂꯤ꯫ ꯃꯔꯥꯏꯕꯛ ꯊꯤꯅ ꯇꯝꯂꯝꯂꯕꯤ ꯃꯥꯒꯤ ꯃꯄꯣꯛꯇꯨꯗ ꯑꯁꯤꯒꯨꯝꯕ ꯐꯤꯖꯣꯜꯁꯦ ꯁꯦꯠꯄ ꯐꯪꯂꯛꯈꯤꯅꯤ ꯍꯥꯏꯕꯒꯤ ꯑꯁꯥꯗꯤ ꯂꯥꯞꯅ ꯊꯝꯈ꯭ꯔꯕꯅꯤ꯫ ꯏꯈꯪ ꯈꯪꯍꯧꯗ ꯃꯤꯀꯨꯞ ꯈꯔ ꯈꯛꯇꯨꯗ ꯃꯥꯒꯤꯅꯤ ꯍꯥꯏꯗꯨꯅ ꯇꯝꯂꯝꯕ ꯈꯨꯗꯣꯜꯁꯤ ꯎꯔꯨꯕꯗ ꯃꯄꯤ ꯇꯥꯅ ꯍꯥꯏꯕ ꯌꯥꯔꯛꯇ꯭ꯔꯤ꯫ ꯃꯤꯠꯂꯨ ꯃꯔꯛꯇꯨꯗ ꯅꯣꯛꯐꯦꯠ ꯑꯃꯨꯛ ꯇꯧꯗꯨꯅ ꯐꯤꯔꯣꯜꯁꯤꯡꯗꯣ ꯑꯃꯨꯛ ꯂꯣꯏꯅ ꯍꯥꯞꯆꯤꯜꯂꯒ ꯀꯦꯕ ꯆꯠꯅꯕ ꯂꯣꯏꯅ ꯌꯣꯝꯁꯤꯟꯗꯨꯅ ꯆꯅꯨ ꯍꯣꯏꯗ ꯂꯥꯛꯂꯤ꯫ ꯄꯨꯟꯅ ꯀꯦꯃꯤꯟꯅꯕꯗꯣ ꯂꯣꯏꯁꯤꯜꯂꯛꯂꯤ꯫ ꯁꯥꯔꯤ ꯁꯦꯠꯂꯤꯉꯩꯗ ꯃ꯭ꯌꯨꯖꯤꯛ ꯊꯤꯟꯕ ꯍꯧꯔꯛꯂꯤ꯫ ꯂꯂꯩꯕꯤꯗꯣ ꯃ꯭ꯌꯨꯖꯤꯛ ꯃꯈꯣꯜ ꯇꯥꯕꯗꯨꯗ ꯊꯧꯕꯅ ꯅꯨꯄꯥ ꯄꯥꯏꯒꯅꯨ ꯍꯥꯏꯕꯗꯣ ꯅꯤꯡꯁꯤꯡꯂꯛꯇꯨꯅ ꯅꯣꯛꯐꯦꯠꯀ ꯇꯧꯖꯔꯛꯂꯤ꯫ ꯅꯨꯄꯥ ꯃꯥꯒꯤ ꯋꯥꯍꯩꯁꯤꯡꯗꯨꯅ ꯅꯥꯀꯣꯡꯗꯨꯗ ꯍꯟꯖꯤꯟ ꯍꯟꯖꯤꯟ ꯁꯤꯡꯖꯥ ꯌꯩꯅ ꯅꯥꯁꯣꯟ ꯄꯤꯛꯅ ꯇꯥꯗꯨꯅ ꯂꯩꯕꯗꯨꯗ ꯂꯂꯩꯕꯤ ꯃꯃꯣꯟ ꯅꯣꯛꯂꯝꯕ ꯃꯤꯊꯨꯡꯗꯣ ꯑꯃꯨꯛꯀ ꯍꯦꯟꯅ ꯃꯀꯥ ꯂꯥꯝꯕ ꯍꯦꯜꯂꯛꯂꯤ꯫ ꯈꯜꯂꯣꯏꯒꯦ ꯈꯟꯕꯅꯤ ꯃꯥꯟꯖ ꯃꯥꯒꯤ ꯋꯥꯈꯜꯗꯣ, ꯑꯗꯨꯕꯨ ꯌꯥꯗꯦ꯫ ꯑꯗꯨꯃꯛ ꯈꯜꯂꯗꯨꯅ ꯂꯩꯔꯤ ꯍꯧꯖꯤꯛꯁꯨ꯫ ꯉꯥꯎꯁꯤꯟꯅꯩ ꯈꯪꯉꯤ, ꯈꯪꯗꯕ ꯅꯠꯇꯦ꯫ ꯉꯥꯎꯁꯤꯟꯅꯕꯗꯨꯅ ꯍꯦꯟꯅꯗꯣ ꯌꯦꯡꯕ ꯅꯨꯡꯉꯥꯏꯕ ꯑꯃ ꯑꯣꯏꯔꯕ꯭ꯔꯥ ꯈꯪꯗꯦ꯫ ꯅꯨꯄꯥꯁꯨ ꯊꯣꯛꯃꯜꯂꯤ, ꯊꯣꯛꯃꯟꯗꯕ ꯅꯠꯇꯦ꯫ ꯐꯠ ꯍꯦꯛꯇ ꯂꯥꯛꯁꯤꯟꯗꯨꯅ ꯈꯨꯗꯣꯜ ꯑꯃ ꯁꯠ ꯄꯤꯁꯤꯜꯂꯝꯂꯒ ꯍꯦꯛꯇ ꯆꯠꯈꯤ꯫ ꯏꯀꯥꯏꯕꯁꯨ ꯐꯥꯎꯗꯕ ꯅꯠꯇꯦ ꯅꯨꯄꯥ ꯃꯥꯒꯤ ꯃꯇꯧꯗꯨꯗ, ꯀꯩꯒꯤꯁꯨ ꯏꯀꯥꯏꯔꯣꯏ꯫ ꯅꯨꯃꯤꯗꯥꯡ ꯋꯥꯏꯔꯝꯗꯨꯗ ꯃꯥꯒꯤ ꯐꯤꯔꯣꯜ ꯂꯩꯖꯗꯦ ꯈꯪꯕꯩ ꯊꯤꯜꯂꯛꯄꯗꯨꯗ ꯏꯀꯥꯏꯕ ꯀꯧꯕ ꯃꯥꯁꯨ ꯍꯦꯛꯇ ꯅꯨꯡꯖꯥ ꯃꯥꯒꯤ ꯃꯅꯥꯛꯇ ꯈꯣꯡꯗꯣꯏ ꯍꯨꯟꯖꯜꯂꯛꯂꯤ꯫ ꯑꯅꯤꯗꯣ ꯍꯧꯅꯗꯨꯅ ꯀꯦꯕꯗꯣ ꯄꯨꯝꯂꯣꯏ ꯍꯦꯛ ꯂꯣꯏꯔꯦ꯫ ꯑꯋꯥꯠꯄ ꯑꯃꯠꯇ ꯂꯩꯇ꯭ꯔꯦ ꯍꯥꯏꯕ ꯀꯥꯟꯗꯨꯗ ꯑꯅꯤꯗꯣ ꯊꯣꯛꯅꯕ ꯁꯦꯝ ꯁꯥꯔꯛꯂꯤ꯫ ꯆꯅꯨꯒꯤ ꯃꯃꯥꯁꯨ ꯂꯣꯏꯁꯤꯟꯕꯗꯣ ꯉꯥꯏꯍꯥꯛ ꯉꯥꯏꯕ ꯑꯣꯏꯅ ꯑꯅꯤꯗꯣ ꯆꯥ ꯕꯣꯔꯥ ꯈꯔ ꯆꯥꯁꯤꯜꯂꯤ꯫ ꯃꯃꯥ ꯏꯕꯦꯝꯃꯅ ꯆꯥꯛ ꯂꯥꯝꯃꯛꯀꯅꯤ ꯆꯥꯁꯤꯜꯂꯣ ꯍꯥꯏꯕꯕꯨ ꯍꯦꯛ ꯌꯥꯗ꯭ꯔꯦ ꯑꯅꯤꯗꯣ꯫ ꯆꯅꯨꯅ ꯍꯦꯟꯅ ꯂꯥꯏ ꯑꯃꯗꯨꯝ ꯌꯥꯎꯈ꯭ꯔꯦ꯫ ꯀꯦꯔꯤꯗꯨ ꯌꯥꯔꯔꯣꯏ, ꯂꯣꯏꯅ ꯇꯩꯊꯣꯛꯈ꯭ꯔꯅꯤ, ꯑꯃꯨꯛ ꯀꯦꯕ ꯉꯝꯃꯔꯣꯏꯅ ꯆꯥꯗꯕꯤꯗ ꯃꯃꯥ ꯂꯣꯏꯕ ꯉꯥꯏꯗꯨꯅ ꯑꯣꯏꯅ ꯂꯩꯔꯤ꯫ ꯃꯃꯥ ꯉꯥꯏꯔꯤꯉꯩ ꯃꯔꯛꯇꯨꯗ ꯆꯅꯨꯗꯣ ꯊꯧꯕꯗ ꯃꯦꯁꯦꯖ ꯊꯥꯖꯤꯜꯂꯤ ꯃꯣꯏ ꯂꯣꯏꯔꯦ ꯍꯥꯏꯗꯨꯅ꯫ ꯑꯃꯗꯨꯁꯨ ꯂꯣꯏꯔꯤ ꯇꯥꯕꯗ ꯂꯝꯄꯥꯛꯇ ꯂꯩꯔꯝꯕꯗꯒꯤ ꯆꯅꯨ ꯍꯣꯏꯔꯣꯝꯗ ꯑꯣꯏꯅ ꯂꯥꯛꯑꯝꯃꯤ꯫ ꯑꯍꯥꯟꯕꯒꯤ ꯗꯣꯟ ꯈꯔ ꯈꯔ ꯊꯤꯟꯕ ꯍꯧꯔꯛꯄꯗꯨꯗ ꯂꯩꯁꯥꯕꯤ ꯑꯃ ꯑꯅꯤꯗꯤ ꯊꯣꯛꯇꯨꯅ ꯂꯩꯔꯕꯅꯤ꯫ ꯈꯔ ꯌꯥꯝꯃꯒ ꯆꯣꯡꯕ ꯍꯧꯅꯕ ꯍꯥꯏꯅ ꯃꯥꯏꯛ ꯄꯥꯟꯗꯨꯅ ꯀꯟꯅ ꯂꯥꯎꯔꯛꯂꯤ ꯂꯩꯀꯥꯏꯒꯤ ꯃꯩꯔꯥ ꯄꯥꯏꯕꯤ ꯁꯦꯀ꯭ꯔꯦꯇꯔꯤꯗꯨꯅ꯫ ꯊꯧꯕꯁꯨ ꯃꯣꯏꯒꯤ ꯀꯣꯟꯊꯣꯡ ꯌꯧꯕꯒ ꯃꯦꯁꯦꯖ ꯑꯃ ꯊꯥꯖꯤꯜꯂꯤ꯫ ꯀꯣꯟꯊꯣꯡꯗ ꯂꯩꯔꯦ꯫ ꯆꯅꯨ ꯆꯥꯛ ꯆꯥꯗꯨꯅ ꯂꯩꯔꯤꯕꯤ ꯃꯃꯥꯗ ꯃꯥꯡꯒꯣꯜꯗ ꯍꯦꯛꯇ ꯀꯟꯅ ꯏꯃꯨꯡ ꯇꯝꯅ ꯂꯥꯎꯁꯤꯜꯂꯛꯂꯤ꯫ ꯏꯃꯥ ꯂꯣꯏꯗ꯭ꯔꯤꯕꯣ? ꯊꯦꯡꯉꯤꯃꯦ꯫ ꯏꯕꯥꯅꯤ ꯇꯞꯅ ꯇꯞꯅ ꯆꯠꯄ ꯍꯧꯔꯝꯃꯒꯦꯀꯣ, ꯉꯥꯏꯕ ꯌꯥꯝꯅ ꯋꯥꯁꯤꯜꯂꯛꯑꯦꯕ꯫ ꯀꯦꯔꯒꯁꯦ ꯂꯣꯏꯅ ꯂꯣꯊꯔꯅꯤ꯫ ꯃꯃꯥꯅ ꯀꯩ ꯈꯨꯝꯃꯛꯄꯒꯤꯒ ꯇꯥꯗꯈꯩ ꯊꯧꯕ ꯂꯥꯛꯏ ꯀꯣꯟꯊꯣꯡꯗ ꯂꯩꯔꯤ ꯇꯥꯕꯗ ꯆꯅꯨꯅ ꯈꯨꯠ ꯁꯝꯗꯨꯅ ꯑꯅꯤꯗꯨ ꯒꯝ ꯒꯝ ꯍꯦꯛꯇ ꯆꯠꯈꯤ꯫ ꯑꯁ ꯇꯞꯅ ꯆꯠꯂꯨꯋꯥ, ꯈꯣꯡꯎꯞꯁꯤꯒ ꯑꯩ ꯍꯩꯇ꯭ꯔꯦ ꯆꯠꯄ꯫ ꯂꯥꯛꯑꯣ ꯆꯠꯊꯣꯔꯣ, ꯏꯃꯥ ꯊꯣꯛꯂꯛꯄꯅ ꯍꯥꯜꯂꯅꯤꯕ, ꯂꯥꯛꯑꯣ ꯂꯥꯛꯑꯣ꯫ ꯅꯪꯅꯤ ꯌꯥꯝ ꯊꯨꯗ꯭ꯔꯁꯨ ꯌꯥꯕꯁꯤꯕꯣ? ꯍꯣ ꯊꯦꯡꯉꯦ, ꯅꯪꯗꯤ ꯀꯨꯏꯅ ꯆꯣꯡꯕꯁꯨ ꯌꯥꯔꯣꯏꯗꯧ ꯁꯤꯗ꯫ ꯑꯁ ꯉꯥꯡꯅ ꯉꯥꯡꯅ ꯑꯅꯤꯗꯣ ꯀꯣꯟꯊꯣꯡ ꯇꯞꯅ ꯊꯧꯔꯛꯂꯤ꯫ ꯊꯧꯕꯁꯨ ꯃꯣꯏ ꯑꯅꯤꯅ ꯊꯧꯔꯛꯄꯗ ꯎꯕꯗꯨꯗ ꯆꯪꯁꯤꯜꯂꯛꯇꯨꯅ ꯀꯧꯖꯔꯛꯂꯤ꯫ ꯂꯣꯏꯔꯕ? ꯂꯣꯏꯔꯦ ꯂꯣꯏꯔꯦ, ꯆꯠꯁꯤꯂꯥꯎ꯫ ꯏꯃꯥ ꯍꯣꯏꯗꯤ? ꯑꯩꯅ ꯍꯨꯟꯗꯣꯛꯑꯝꯃꯦ, ꯗꯥ ꯊꯧꯕꯁꯨ ꯂꯝꯄꯥꯛ ꯊꯣꯛꯇꯣꯏ ꯅꯠꯇ꯭ꯔꯣ? ꯈꯪꯗ ꯁꯥꯅꯒ ꯍꯪꯖꯤꯜꯂꯛꯂꯤ ꯆꯅꯨꯗꯣ ꯏꯈꯪꯗ ꯈꯪꯅ ꯇꯧꯔꯕ ꯋꯥꯗꯨꯗ꯫ ꯑꯃꯗꯨꯃꯁꯨ ꯏꯀꯥꯡꯒ ꯇꯧꯗ ꯁꯠ ꯈꯣꯝꯖꯤꯜꯂꯛꯂꯤ꯫ ꯃꯥꯅꯦ, ꯂꯥꯛꯑꯣ꯫ ꯊꯧꯕꯁꯨ ꯉꯥꯏꯔꯤꯕꯅꯤ ꯊꯑꯣꯏꯅ, ꯉꯁꯥꯏꯗꯩ ꯍꯦꯛ ꯐꯤꯔꯣꯜ ꯄꯤꯔꯝꯕꯗꯨꯗꯩ ꯃꯌꯨꯝꯗ ꯍꯟꯖꯤꯟꯗ꯭ꯔꯤꯕꯅꯤ꯫ ꯂꯝꯄꯥꯛꯇ ꯑꯃꯨꯛ ꯊꯣꯛ ꯃꯣꯏꯒꯤ ꯀꯣꯟꯊꯣꯡ ꯃꯌꯥꯗꯨꯗ ꯑꯃꯨꯛ ꯀꯨꯏꯆꯠ ꯆꯠꯇꯨꯅ ꯉꯥꯏꯔꯤꯕꯅꯤ꯫ ꯀꯦꯔꯤꯕꯗꯨ ꯁꯪꯂꯤꯕꯅꯤ꯫ ꯃꯥ ꯈꯪꯉꯤ ꯀꯦꯔꯗꯤ ꯑꯃꯨꯛꯀ ꯍꯦꯟꯅ ꯐꯖꯅꯤ, ꯑꯗꯨꯅ ꯂꯩꯔꯥꯡ ꯅꯥꯛꯇ ꯈꯣꯏꯃꯨ ꯏꯟꯗꯅꯕ ꯁꯦꯟꯅꯖꯔꯤꯕꯅꯤ꯫ ꯏꯪꯒꯤꯠ ꯏꯔꯥꯡ ꯈꯪꯕꯤ ꯆꯅꯨꯗꯣ ꯐꯠ ꯍꯥꯏꯔꯛꯂꯤ꯫ ꯗꯥ ꯊꯧꯕ, ꯑꯩꯈꯣꯏ ꯂꯟꯁꯦ ꯑꯝꯇ ꯁꯪꯕꯤꯔꯝꯃꯨ, ꯑꯩ ꯑꯩꯈꯣꯏ ꯏꯃꯥꯗꯣ ꯑꯝꯇ ꯂꯥꯛꯊꯔꯨꯈꯤꯒꯦ, ꯍꯧꯖꯤꯛ ꯐꯥꯎꯕ ꯊꯣꯛꯂꯛꯇꯦꯕ꯫ ꯍꯣꯏ ꯍꯣꯏ ꯆꯪꯉꯨ꯫ ꯂꯂꯩꯕꯤꯗꯤ ꯆꯅꯨꯒꯤ ꯋꯥꯗꯨꯗ ꯏꯀꯥꯏꯅ ꯇꯞꯂꯞꯀ ꯍꯥꯏꯔꯛꯂꯤ꯫ ꯑꯁ ꯑꯩꯁꯨ ꯂꯥꯛꯀꯦ꯫ ꯂꯩꯔꯝꯃꯦ, ꯀꯩꯅꯣꯅꯦ, ꯊꯨꯅ ꯊꯣꯔꯛꯀꯦ꯫ ꯆꯞꯄꯒ ꯄꯨꯔꯛꯇ꯭ꯔꯗꯤ ꯌꯥꯔꯣꯏꯕ, ꯑꯗꯨꯝ ꯃꯁꯥꯗꯣ ꯂꯨꯝꯊꯥꯗꯅ ꯂꯩꯔꯅꯤ꯫ ꯑꯩꯈꯣꯏ ꯏꯃꯥ ꯍꯥꯏꯔꯗꯅ ꯏꯃꯣꯟ ꯃꯣꯟꯈꯩ ꯃꯊꯨꯟ ꯐꯨꯛꯄ ꯉꯝꯗꯗꯅ ꯂꯩꯔꯝꯗꯣꯏꯗꯣ ꯑꯩ ꯎꯔꯦ꯫ ꯂꯩꯔꯝꯃꯨ ꯂꯩꯔꯝꯃꯨ, ꯊꯨꯅ ꯆꯞꯄꯒ ꯂꯥꯛꯀꯦ꯫ ꯑꯁ ꯄꯤꯁꯨꯝ ꯁꯨꯛꯂꯛꯄ ꯇꯧꯅ ꯌꯥꯝ ꯇꯟꯊꯕ ꯁꯛꯇꯥ ꯑꯃꯗ ꯂꯂꯩꯕꯤꯁꯨ ꯃꯔꯨ ꯂꯨꯛꯊꯥꯅ ꯂꯩꯍꯧꯔꯤ꯫ ꯃꯕꯥꯅꯤꯗ ꯉꯥꯏꯍꯧꯕꯗꯨꯗ ꯃꯁꯥꯗꯣ ꯈꯧꯇꯛꯇꯤ ꯆꯥꯖꯔꯤ꯫ ꯅꯍꯥꯟ ꯃꯈꯩꯒ ꯃꯥꯟꯅꯗꯕ ꯌꯥꯍꯧ ꯑꯃꯁꯨ ꯈꯨꯗꯛꯇꯨꯗ ꯃꯁꯥ ꯈꯪꯗꯅ ꯆꯣꯡꯈꯠꯂꯛꯂꯤ ꯅꯨꯄꯤꯗꯣ꯫ ꯊꯧꯕꯁꯨ ꯃꯕꯥꯅꯤꯗ ꯉꯥꯏꯍꯧꯕꯗꯨꯗ ꯌꯥꯝꯅ ꯂꯨꯊꯥꯅ ꯂꯂꯩꯕꯤꯗ ꯀꯣꯛꯇꯒꯤ ꯇꯣꯟ ꯐꯥꯎꯕ ꯂꯦꯞꯇꯅ ꯖꯔ ꯖꯔ ꯌꯦꯡꯊꯔꯛꯂꯤ꯫ ꯀꯨꯏꯍꯧꯕ ꯅꯠꯇꯦ, ꯁꯦꯀꯦꯟ 2-3 ꯈꯛꯀꯤ ꯋꯥꯅꯤ꯫
ꯂꯂꯩꯕꯤꯁꯨ ꯍꯦꯛ ꯋꯥꯉꯥꯡꯗ ꯂꯩꯈꯤꯕꯗꯨꯗ ꯀꯩꯗꯧꯕ ꯌꯥꯎꯕꯖꯥꯠꯅꯣ ꯍꯥꯏꯅ ꯃꯃꯥꯏꯗꯣ ꯑꯃꯨꯛꯇꯪ ꯃꯤꯆꯤꯒ ꯂꯣꯏꯅꯅ ꯌꯦꯡꯈꯠꯂꯛꯄꯗꯨꯗ ꯊꯧꯕꯅ ꯃꯃꯤꯠꯀꯗꯣ ꯏꯔꯥꯡ ꯃꯤꯠꯌꯦꯡꯒ ꯄꯨꯗꯨꯅ ꯌꯦꯡꯂꯒ ꯂꯩꯔꯝꯕꯗꯨꯗ ꯏꯀꯥꯏꯕꯅ ꯈꯖꯤꯛ ꯅꯣꯟꯈꯠꯂꯝꯕ ꯃꯃꯥꯏꯗꯣ ꯍꯣꯠ ꯍꯦꯛꯇ ꯂꯩꯊꯈꯤ꯫ ꯊꯧꯕꯁꯨ ꯌꯦꯡꯕꯗꯨ ꯂꯦꯞꯇꯦ, ꯌꯦꯡꯂꯦ꯫ ꯑꯗꯨꯝ ꯃꯤꯠꯅꯥꯒ ꯆꯣꯏꯊꯣꯛꯇ ꯏꯀꯥꯏꯅ ꯂꯨꯞꯊꯈꯤꯕ ꯃꯥꯏꯊꯣꯡꯗꯨꯗ ꯊꯋꯥꯏ ꯇꯥꯅ ꯌꯥꯝꯅ ꯅꯨꯡꯁꯤꯅ ꯃꯃꯤꯠ ꯑꯅꯤꯃꯛ ꯏꯔꯥꯡ ꯄꯨꯗꯨꯅ ꯌꯦꯡꯂꯦ꯫ ꯌꯨ ꯉꯥꯎꯔꯤꯉꯩ ꯌꯦꯡꯕ ꯃꯤꯠꯌꯦꯡꯗꯨꯒ ꯌꯨ ꯉꯥꯎꯗ꯭ꯔꯤꯀꯥꯟꯗ ꯏꯆꯝ ꯆꯝꯅ ꯌꯥꯝ ꯅꯣꯔꯃꯦꯜ ꯇꯥꯅ ꯌꯦꯡꯂꯤꯕ ꯃꯤꯠꯌꯦꯡꯁꯤꯒ ꯃꯤꯠꯌꯦꯡ ꯑꯅꯤꯁꯤꯒꯤ ꯑꯥꯔꯊꯁꯨ ꯇꯣꯉꯥꯟ ꯇꯣꯉꯥꯟꯕꯒꯨꯝ ꯃꯁꯥ ꯃꯊꯟꯇ ꯐꯥꯎꯖꯔꯤ꯫ ꯃꯥꯟꯖ ꯊꯃꯣꯏꯗꯣ ꯐꯥꯖꯤꯟ ꯄꯨꯟꯁꯤꯟꯕ ꯉꯝꯂꯛꯂꯣꯏꯗꯧꯔꯤ꯫ ꯊꯥꯕꯜ ꯆꯣꯡꯍꯟꯗꯕꯤ ꯃꯌꯨꯝ ꯇꯝꯅ ꯈꯨꯖꯤꯡ ꯄꯥꯏꯗꯨꯅ ꯄꯨꯅꯤꯡꯕꯒꯤ ꯋꯥꯈꯜ ꯑꯃ ꯀꯗꯥꯏꯗꯩꯅꯣ ꯍꯣꯠ ꯍꯦꯛꯇ ꯐꯥꯎꯖꯜꯂꯛꯂꯤ꯫ ꯃꯁꯥ ꯃꯊꯟꯇ ꯅꯣꯛꯐꯦꯠ ꯑꯃꯨꯛ ꯇꯧꯖꯔꯗꯨꯅ ꯏꯍꯨꯜꯗꯨꯕꯨ ꯐꯥꯊꯅꯕ ꯑꯃꯨꯛ ꯍꯣꯠꯅꯖꯩ꯫ ꯌꯥꯗꯦ, ꯂꯝ ꯍꯦꯟꯃꯟꯈ꯭ꯔꯦ꯫ ꯊꯃꯣꯏꯗꯣ ꯃꯤꯒꯤ ꯑꯣꯏꯍꯟꯅꯤꯡꯗ꯭ꯔꯦ, ꯌꯦꯡꯍꯟꯅꯤꯡꯗ꯭ꯔꯦ, ꯃꯤꯀꯨꯞꯁꯤꯗ ꯃꯥꯒꯤ ꯑꯣꯏꯅꯤꯡꯂꯦ꯫ ꯑꯣꯏꯖꯕ ꯅꯨꯡꯁꯤꯕ ꯇꯥꯔꯒ ꯇꯥ, ꯃꯌꯨꯝꯗ ꯍꯦꯛꯇ ꯒ꯭ꯔꯣꯡ ꯂꯥꯎꯅ ꯄꯨꯁꯤꯟꯅꯤꯡꯕ ꯁ꯭ꯇꯦꯖꯇꯨ ꯌꯧꯔꯕꯅꯤ꯫ ꯂꯛꯅ ꯐꯥꯅꯕ ꯉꯝꯗꯕ ꯃꯇꯥꯡꯗꯣ꯫ ꯂꯅ ꯑꯗꯨꯛ ꯇꯞꯅ ꯀꯧꯔꯛꯄ ꯃꯤꯡꯒꯧꯗꯨꯗ ꯅꯣꯖꯥ ꯃꯥꯁꯨ ꯂꯣꯏꯔꯦ꯫ ꯃꯊꯃꯣꯏꯗꯣ ꯃꯊꯨꯝ ꯃꯔꯥꯡ ꯍꯤꯛꯍꯧꯏ꯫ ꯇꯞꯅ ꯈꯖꯤꯛꯈꯛ ꯃꯃꯥꯏꯗꯣ ꯅꯣꯟꯈꯠꯂꯛꯇꯨꯅ ꯀꯧꯔꯛꯂꯤꯕꯗꯨꯒꯤ ꯄꯥꯎꯈꯨꯝ ꯑꯣꯏꯍꯟꯈꯤ ꯌꯥꯝ ꯍꯩꯁꯤꯡꯅ ꯅꯨꯄꯤ ꯃꯥꯅ꯫ ꯊꯅꯛꯂꯤꯕ ꯊꯥꯕꯜꯒꯤ ꯅꯨꯡꯁꯤꯕ ꯇꯥꯟꯊꯥꯗꯨꯗ ꯃꯕꯥꯅꯤꯒꯤ ꯅꯨꯡꯁꯤꯕꯒꯤ ꯏꯆꯦꯜꯗꯨꯁꯨ ꯍꯧꯔꯦ ꯍꯥꯏꯕꯒꯨꯝ ꯇꯥꯟꯊꯥ ꯆꯥꯅ ꯆꯠꯃꯤꯟꯅꯔꯤ ꯁꯨꯔꯗꯨꯒ꯫ ꯀꯌꯥꯗ ꯅꯤꯡꯊꯤꯅ ꯐꯖꯔꯤꯕ ꯆꯤꯡꯂꯧꯅꯣ! ꯃꯍꯥꯛꯀꯤ ꯊꯃꯣꯏ ꯍꯨꯕꯤꯗꯨꯒꯤ ꯌꯦꯡꯂꯤꯈꯩ ꯄꯦꯟꯕꯕꯨ ꯅꯥꯏꯗꯦ꯫ ꯐꯖꯩ, ꯑꯁꯨꯛꯀꯤ ꯃꯇꯤꯛ ꯐꯖꯩ꯫ ꯕ꯭ꯂꯦꯛ ꯀꯂꯔꯒꯤ ꯕ꯭ꯂꯥꯎꯁ, ꯍꯪꯒꯥꯝ ꯃꯄꯥꯟꯒꯤ ꯔꯥꯅꯤ ꯐꯤ, ꯑꯗꯨꯒꯤ ꯃꯊꯛꯇ ꯍꯪꯒꯥꯝ ꯃꯄꯥꯟꯒꯤ ꯃꯌꯦꯛ ꯅꯥꯏꯕꯤ, ꯄꯤꯛꯇꯛꯅ ꯂꯩꯇꯤꯡꯕꯤ ꯆꯤꯝꯕꯥꯜꯗꯨꯗ ꯇꯪꯖꯩ ꯉꯪꯇꯛ ꯇꯧꯕ ꯂꯤꯞꯁꯇꯤꯛꯅ꯫ ꯐꯖꯩ, ꯆꯝꯇꯛꯅ, ꯀꯦꯊꯣꯛꯇꯅ ꯀꯦꯕꯗꯨꯅꯔꯁꯨ ꯈꯪꯗꯦ, ꯊꯧꯕꯗꯤ ꯄꯨꯡꯉꯥꯎꯗꯨꯝ ꯉꯥꯎꯔꯦ꯫ ꯃꯥꯒꯤ ꯃꯅꯥꯛꯇꯒꯤ ꯍꯦꯟꯍꯟꯅꯤꯡꯗ꯭ꯔꯦ, ꯊꯥꯕꯜꯒꯗꯣ ꯆꯣꯡꯍꯟꯅꯤꯡꯗꯕꯅ ꯂꯣꯏꯔꯕꯅꯤ꯫ ꯈꯝꯕꯜꯕ ꯐꯥꯎꯔꯦ ꯂꯂꯩꯕꯤꯒꯤ ꯐꯖꯕꯗꯨꯗ꯫ ꯑꯇꯣꯞꯄ ꯅꯨꯄꯥ ꯀꯅꯥ ꯎꯍꯟꯅꯤꯡꯗ꯭ꯔꯦ, ꯊꯝꯅꯤꯡꯂꯦ ꯃꯥꯕꯨ ꯂꯣꯠꯁꯤꯟꯗꯨꯅ ꯃꯥꯒꯤ ꯃꯅꯥꯛꯇ, ꯀꯣꯟꯁꯤꯟꯅꯤꯡꯉꯤ ꯆꯦꯠꯅꯁꯨ ꯃꯥꯒꯤ ꯃꯊꯥꯗꯨꯗ꯫ ꯂꯩꯇꯦ ꯉꯝꯗꯕ, ꯉꯝꯍꯜꯂꯤ ꯃꯥꯅ, ꯄꯨꯝꯅꯃꯛꯇꯤ ꯉꯝꯃꯤ ꯃꯥꯅ꯫ ꯐꯔꯝꯗꯕ ꯀꯌꯥ ꯃꯇꯤꯛ ꯆꯥꯍꯜꯂꯤ, ꯐꯔꯝꯕ ꯀꯌꯥꯕꯨꯁꯨ ꯂꯩꯈꯥ ꯇꯥꯅ ꯆꯤꯡꯊꯩ ꯃꯥꯅ꯫ ꯄꯨꯝꯅꯃꯛꯇꯒꯤ ꯑꯊꯣꯏꯕꯤꯅꯤ ꯅꯪꯗꯤ, ꯃꯥꯅꯤ, ꯅꯨꯡꯁꯤꯕꯅꯤ, ꯅꯨꯡꯁꯤꯕ ꯀꯧꯕ ꯏꯍꯨꯜ ꯅꯪꯅꯤ꯫ ꯉꯝꯗꯕ ꯂꯩꯍꯟꯗꯦ ꯅꯪꯅ, ꯀꯅꯥ ꯑꯃꯒꯤꯗꯃꯛ ꯏꯍꯨꯜ ꯅꯪꯅ ꯄꯨꯟꯁꯤꯁꯤꯕꯨ ꯀꯩꯁꯨ ꯂꯩꯇꯅ ꯈꯟꯍꯟꯗꯨꯅ ꯁꯤꯕ ꯐꯥꯎꯕ ꯉꯝꯍꯜꯂꯤꯕꯅꯤ꯫ ꯏꯔꯤ ꯈꯣꯝꯕꯁꯨ ꯁꯣꯝꯗ ꯁꯅꯥꯂꯦꯟꯗ ꯊꯥꯕꯜ ꯆꯣꯡꯉꯨꯁꯦꯅ ꯀꯟꯅ ꯏꯔꯥꯡ ꯍꯧꯔꯤ꯫ ꯏꯔꯥꯡ ꯐꯕ ꯅꯨꯄꯥꯗꯣ ꯏꯔꯥꯡ ꯃꯄꯤ ꯑꯣꯜꯂꯤ ꯉꯁꯤꯗꯤ꯫ ꯀꯥꯏꯗ ꯁꯤꯠꯆꯜꯂꯛꯄ ꯅꯨꯡꯁꯤꯠꯅꯣ ꯈꯪꯗꯦ, ꯏꯔꯥꯡꯗꯤ ꯃꯩ ꯍꯧꯔꯤ ꯐꯖꯅ꯫ ꯅꯨꯡꯁꯤꯕꯦ, ꯃꯩ ꯗꯥꯔꯂꯤꯡ꯫ ꯁꯅꯥꯂꯦꯟ ꯐꯤꯌꯥꯡ ꯀꯣꯛꯇꯩ ꯃꯐꯤꯗꯣ ꯅꯤꯡꯊꯤꯖꯅ ꯂꯧꯊꯣꯛꯇꯨꯅ ꯁꯦꯠꯆꯤꯜꯂꯤ꯫ ꯏꯔꯤ ꯈꯨꯝꯕꯅ ꯑꯗꯨꯛ ꯌꯥꯝꯅ ꯊꯋꯥꯏ ꯌꯥꯎꯅ ꯀꯧꯔꯛꯂꯤꯕꯒꯗꯣ ꯃꯥ ꯇꯥꯕꯤꯕ ꯅꯠꯇꯦ꯫ ꯇꯨꯝꯕꯒꯤ ꯗ꯭ꯔꯦꯁꯇꯣ ꯍꯦꯛ ꯁꯦꯠꯄ ꯂꯣꯏꯕꯒ ꯐꯃꯨꯡ ꯇꯝꯅ ꯍꯦꯛꯇ ꯐꯠ ꯆꯣꯡꯈꯠꯈꯤ꯫ ꯃꯥꯏ ꯂꯚ, ꯇꯥꯅꯤꯡꯗꯦꯀꯣ? ꯃꯥꯏ ꯁꯤꯖꯥ, ꯇꯥꯅꯤꯡꯗꯦꯗ, ꯉꯥꯏꯍꯥꯛꯇꯪꯅꯤ, ꯌꯦꯡꯅꯤꯡꯗꯦꯀꯣ? ꯐꯩꯖꯨꯞꯀꯗꯣ ꯃꯔꯣꯜ ꯃꯔꯣꯜ ꯂꯣꯜꯂꯒ ꯁꯠ ꯍꯦꯛꯇ ꯆꯤꯡꯈꯠꯈꯤ꯫ ꯊꯋꯥꯒ ꯁꯥꯕꯤꯕ ꯅꯠꯇꯦ ꯅꯨꯄꯤꯁꯦ꯫ ꯀꯨꯏꯔꯣꯏ ꯍꯥꯏꯕꯅꯦ, ꯑꯩ ꯇꯨꯝꯃꯦ꯫ ꯃꯀꯣꯛ ꯄꯨꯜꯂꯞꯀ ꯁꯨꯞꯆꯤꯟꯈꯤ ꯐꯩꯖꯨꯞꯀꯗꯣ꯫ ꯌꯥꯅꯤꯡꯗꯦ ꯍꯟꯖꯤꯟ ꯍꯟꯖꯤꯟ ꯎꯠꯂꯤ ꯃꯇꯧꯗꯨꯅ꯫ ꯑꯃꯁꯤꯃꯁꯨ ꯍꯟꯗꯦ, ꯅꯤꯡꯉꯥꯏꯕꯨ ꯑꯣꯟꯊꯣꯛꯅ ꯀꯟꯈ꯭ꯔꯦ꯫ ꯃꯈꯥ ꯆꯠꯊ ꯆꯠꯊ ꯅꯤꯡꯉꯥꯏ ꯀꯟꯅ ꯇꯧꯔꯤ ꯃꯥꯒꯤ ꯅꯨꯄꯤꯗ꯫ ꯃꯥꯏ ꯗꯤꯌꯔ ꯁꯤꯖꯥ꯫ ꯍꯟꯗꯛꯇꯤ ꯁꯥꯎꯕ ꯁꯧꯒꯠꯂꯛꯂꯤ ꯅꯨꯄꯤꯗꯣ, ꯈꯣꯟꯖꯦꯜꯒ ꯈꯖꯤꯛꯀ ꯍꯥꯏꯒꯠꯂꯞꯀ ꯇꯧꯔꯒ ꯐꯩꯖꯨꯞꯇꯣ ꯁꯍꯨꯝ ꯅꯥꯏꯅ ꯃꯈꯨꯠ ꯑꯣꯏꯅꯥꯗꯨꯅ ꯍꯥꯏꯗꯣꯔꯛꯂꯤ꯫ ꯃꯉꯛꯀ ꯈꯖꯤꯛꯀ ꯂꯩꯈꯠꯂꯛꯇꯨꯅ ꯁꯥꯎꯔꯞꯇꯕ ꯈꯣꯟꯖꯦꯜꯗ ꯍꯥꯏꯔꯛꯂꯤ꯫ ꯌꯥꯝꯕ, ꯅꯪ ꯈꯔ ꯊꯨꯅ ꯊꯣꯛꯈꯤꯕꯅ ꯐꯔꯅꯤ꯫ ꯍꯣꯏ, ꯂꯣꯏꯁꯤꯜꯂꯝꯃꯨꯀꯣ꯫ ꯁꯅꯥꯂꯦꯟ ꯃꯆꯤꯟꯒꯗꯨ ꯆꯤꯡꯂꯞꯀ ꯇꯧꯅ ꯃꯨꯔꯨꯝ ꯃꯨꯔꯨꯝ ꯁꯣꯟꯖꯔꯤ꯫ ꯃꯁꯛꯁꯤꯒ ꯑꯥꯔꯀꯦꯗ ꯑꯥꯔꯀꯦ ꯍꯦꯛ ꯆꯪꯉꯗꯅ꯫ ꯀꯨꯏꯔꯣꯏꯃꯦ, ꯍꯥꯏꯅꯤꯡꯕ ꯍꯥꯏꯖꯧꯅ, ꯑꯩꯗꯤ ꯀꯩꯝ ꯈꯟꯕꯤꯗꯦ, ꯌꯥꯕꯗꯨꯅ ꯃꯔꯨꯅꯤ꯫ ꯌꯥꯝ ꯋꯥꯏꯗ꯫ ꯐꯃꯨꯡꯗꯨꯗ ꯐꯟꯒ ꯍꯦꯛꯇ ꯆꯣꯡꯁꯤꯜꯂꯛꯂꯤ ꯅꯨꯄꯥꯗꯣ, ꯑꯗꯨꯒ ꯈꯣꯡꯒ꯭ꯔꯥꯏꯒ ꯆꯜꯂꯗꯨꯅ ꯅꯤꯡꯊꯤꯖꯅ ꯐꯝꯂꯒ ꯁꯅꯥꯂꯦꯟꯒꯤ ꯃꯈꯨꯠꯀꯗꯨ ꯂꯥꯝꯗꯨꯅ ꯃꯥꯔꯒ ꯄꯥꯏꯁꯤꯟꯗꯨꯅ ꯍꯥꯏꯔꯛꯂꯤ꯫ ꯀꯨꯏꯔꯣꯏꯕ, ꯉꯥꯏꯍꯥꯛꯇꯪꯅꯦꯕ, ꯇꯜꯂꯦ ꯍꯥꯏꯕ꯫ ꯃꯥꯅ ꯉꯥꯏꯍꯥꯛ ꯆꯠꯂꯣꯅ ꯍꯥꯏꯗꯨꯗꯤ, ꯑꯗꯨ ꯑꯣꯏꯔꯁꯨ ꯑꯩ ꯇꯜꯂꯦ꯫ ꯅꯪ ꯌꯥꯔꯔꯣꯏ ꯅꯨꯄꯤ? ꯍꯣꯏ, ꯌꯥꯔꯔꯣꯏ? ꯍꯣꯏ, ꯐꯩ ꯐꯩ꯫ ꯄꯥꯏꯔꯝꯕ ꯃꯈꯨꯠꯀꯗꯣ ꯐꯠꯀ ꯀꯟꯊꯠꯈꯤ ꯁꯥꯎꯁꯤꯟꯅꯔꯤ ꯅꯨꯄꯥꯗꯣ, ꯁꯥꯎꯔꯞꯀ ꯇꯧꯅ ꯄ꯭ꯔꯞ ꯄ꯭ꯔꯞ ꯍꯧꯒꯠꯇꯨꯅ ꯊꯣꯛꯈꯤꯒ ꯇꯧꯔꯤ꯫ ꯁꯅꯥꯂꯦꯟꯁꯨ ꯄꯥꯈꯠꯂꯞ
ꯃꯈꯨꯠꯇꯨꯗ ꯂꯥꯝꯂꯗꯨꯅ ꯐꯥꯖꯤꯜꯂꯛꯇꯨꯅ ꯍꯪꯂꯛꯂꯤ. ꯀꯥꯏꯗꯅꯣ? ꯁꯤꯔꯨꯔꯒꯦ. ꯀꯩꯅꯣ? ꯆꯠꯂꯣ ꯊꯣꯛꯈ꯭ꯔꯣ ꯆꯠꯂꯣ. ꯃꯈꯨꯠꯀꯗꯣ ꯁꯠꯀ ꯊꯥꯡꯗꯣꯔꯛꯂꯤ. ꯈꯥꯃꯛꯀ ꯗ꯭ꯔꯦꯁꯥ ꯑꯃꯗꯨꯃꯁꯨ ꯐꯅꯦꯛꯇ ꯐꯃꯨꯡꯗꯩ ꯆꯣꯡꯊꯗꯨꯅ ꯁꯟꯗꯜꯒꯗꯣ ꯄ꯭ꯔꯄꯨꯛꯀ ꯇꯣꯡꯁꯤꯜꯂꯒ ꯆꯠꯄ ꯍꯧꯔꯤ. ꯊꯣꯡꯒꯗꯣ ꯁꯥꯍꯣꯝ ꯅꯥꯏꯅ ꯈꯥꯃꯛꯅꯕ ꯅꯤꯁꯥꯗꯅ ꯍꯥꯡꯗꯣꯛꯂꯤ. ꯑꯗꯨ ꯐꯥꯎꯕ ꯃꯆꯤꯂꯦꯡꯗꯨ ꯁꯅꯥꯂꯦ. ꯊꯣꯡ ꯍꯥꯡꯗꯣꯛꯂꯗꯨ ꯐꯥꯎꯕ ꯈꯥꯃꯛꯇꯕꯗꯨꯗ ꯁꯥꯎꯔꯒ ꯑꯃꯨꯛ ꯄ꯭ꯔꯞ ꯆꯪꯂꯛꯂꯤ ꯏꯔꯤꯛ ꯈꯣꯝꯕꯗꯨ. ꯁꯥꯍꯣꯝ ꯅꯥꯏꯅ ꯐꯃꯨꯡꯗꯨꯗ ꯑꯃꯨꯛ ꯐꯝꯖꯤꯜꯂꯛꯂꯤ. ꯀꯩꯅꯣ? ꯑꯩꯅ ꯆꯠꯂꯒ ꯈꯥꯃꯛꯇ꯭ꯔꯤꯗꯤ? ꯁꯅꯥꯂꯦ ꯊꯋꯥꯒꯩ ꯁꯥꯗꯅ ꯏꯔꯤꯛ ꯈꯣꯝꯕꯗ ꯌꯦꯡꯂꯛꯇꯨꯅ ꯄꯠꯀ ꯍꯥꯏꯔꯛꯂꯤ. ꯌꯥꯝꯕꯨꯡꯕꯣ ꯍꯧꯖꯤꯛꯇ ꯁꯤꯔꯨꯔꯒꯦꯅ ꯍꯥꯏꯗꯨꯗꯤ. ꯑꯗꯣ ꯈꯥꯃꯛꯄ ꯌꯥꯗ꯭ꯔꯣ? ꯆꯠꯀꯦ ꯍꯥꯏꯔꯗꯤ ꯆꯠꯍꯜꯂꯤꯅꯤ ꯀꯩꯅꯣ. ꯆꯠꯂꯣ. ꯀꯩꯗꯧ ꯍꯜꯂꯛꯏꯅꯣ? ꯃꯁꯤ ꯀꯩꯅꯣꯝꯅꯤꯅꯦ. ꯁꯤꯕꯨ ꯑꯩꯒꯤ ꯊꯥꯏꯅꯒꯤ ꯁꯅꯥꯗꯨꯔꯣ? ꯃꯥꯟꯗ꯭ꯔꯕꯣ? ꯃꯥꯟꯗ꯭ꯔꯦ. ꯑꯗꯨꯗꯤ ꯅꯠꯇ꯭ꯔꯕꯅꯤ. ꯏꯔꯤꯛ ꯈꯣꯝꯕ ꯁꯅꯥꯂꯦꯟꯅ ꯁꯨꯞꯂꯤꯕ ꯐꯩꯖꯨꯞꯇꯣ ꯐꯠꯀ ꯍꯥꯏꯗꯣꯔꯛꯂꯤ. ꯑꯗꯨꯒ ꯃꯥꯁꯨ ꯃꯅꯨꯡꯗ ꯆꯪꯗꯨꯅ ꯁꯠ ꯍꯥꯏꯔꯛꯂꯤ. ꯍꯧꯖꯤꯛ ꯃꯥꯂ ꯅꯠꯇ꯭ꯔ ꯌꯦꯡꯊꯔꯤꯗꯅ. ꯀꯩꯕ? ꯅꯪ ꯈꯪꯉꯔꯣꯏ. ꯑꯁꯤ ꯍꯥꯏꯗꯨꯅ ꯁꯅꯥꯂꯦꯟꯗꯨ ꯆꯨꯆꯦꯠ ꯀꯣꯟꯁꯤꯟꯈꯤ. ꯃꯈꯨꯠ ꯌꯦꯠꯇꯨ ꯐꯠꯀ ꯍꯥꯏꯒꯠꯂꯛꯂꯒ ꯐꯩꯖꯨꯞꯇꯨꯅ ꯃꯕꯥꯅꯤꯃꯛ ꯄꯨꯂꯞ ꯀꯨꯞꯁꯤꯟꯈ꯭ꯔꯦ.